ꯑꯅꯤꯗꯨ ꯍꯜꯂꯛꯄꯒꯤ ꯂꯝꯕꯤꯗ ꯒꯥꯔꯤ ꯃꯅꯨꯡꯗ ꯖꯦꯀꯣꯕꯅ, "ꯅꯪꯗꯤ ꯅꯤꯡꯁꯤꯡꯕꯤꯕꯅꯤꯅ ꯌꯥꯝ ꯅꯣꯛꯏꯀꯣ꯫ ꯑꯩꯗꯤ ꯍꯥꯔꯠꯁꯦ ꯁꯨꯝ ꯁꯨꯝ ꯃꯔꯤꯟ ꯆꯠꯂꯛꯑꯦ꯫" ꯔꯣꯖꯔꯅ, "ꯍꯥꯟꯅ ꯑꯗꯨꯃꯥꯏꯅ ꯍꯥꯔꯠꯇꯨ ꯃꯔꯤꯟ ꯆꯠꯂꯒ ꯊꯣꯛꯂꯝꯂꯗꯤ ꯊꯧꯗꯣꯛꯁꯦ ꯊꯣꯛꯑꯣꯏꯗꯕ꯫ ꯄꯨꯛꯆꯦꯜꯗꯣ ꯄꯤꯛꯃꯜꯂꯦ, ꯂꯥꯏꯅ ꯋꯥꯔꯛꯏꯅꯦ꯫" ꯖꯦꯀꯣꯕꯅ, "ꯃꯤꯅꯥꯏꯁꯤꯗꯤ ꯊꯦꯝꯕꯤꯔꯛꯀꯗ꯭ꯔꯥ ꯍꯥꯏꯔꯒ ꯘꯤ ꯍꯩꯖꯤꯜꯂꯛꯑꯦ꯫" ꯔꯣꯖꯔꯅ, "ꯍꯣ, ꯂꯞ ꯆꯥꯏꯊꯔꯛꯑꯣꯔꯣ? ꯈꯣꯏꯊꯨꯝꯂꯕ ꯋꯥꯍꯩ ꯍꯥꯏꯔꯛꯑꯣꯔꯣ? ꯊꯃꯣꯏ ꯁꯧꯗꯣꯛꯅꯕ?" ꯖꯦꯀꯣꯕꯅ, "ꯋꯥꯊꯤ ꯋꯥꯔꯦꯝ ꯉꯥꯡꯂꯅꯨ꯫ ꯑꯩ ꯇꯣꯟꯒꯤ ꯅꯨꯡꯁꯤꯕ ꯋꯥꯍꯩ ꯇꯥꯅꯤꯡꯉꯦ꯫ ꯃꯥꯅ ꯗꯗꯥ ꯀꯧꯔꯛꯄꯗꯣ꯫" ꯑꯗꯨ ꯍꯥꯏꯔꯒ ꯇꯨꯃꯤꯟꯅ ꯂꯩ꯫ ꯃꯄꯤ ꯏꯔꯥꯁꯨ ꯆꯦꯜꯂꯛꯏ꯫ ꯔꯣꯖꯔꯅ, "ꯑꯩꯗꯤ ꯄꯪꯅꯣꯛꯇ ꯅꯣꯛꯅꯤꯡꯉꯤꯗ꯫ ꯂꯤꯟꯅ ꯊꯦꯛ ꯊꯦꯛ ꯆꯠꯂꯁꯨ ꯃꯀꯣꯟ ꯆꯪꯕꯗ ꯆꯨꯝꯃꯤ ꯍꯥꯏꯕꯗꯣ ꯍꯦꯛ ꯊꯣꯛꯑꯦ꯫ ꯐꯅ ꯍꯣꯠꯅꯔꯁꯨ ꯅꯨꯄꯥꯁꯨ ꯍꯥꯟꯅꯩꯗꯣ ꯍꯟꯖꯤꯟꯗꯧꯔꯦ꯫ ꯅꯨꯄꯤꯗꯨꯁꯨ ꯍꯟꯖꯤꯟꯍꯧꯔꯦ꯫ ꯍꯣꯡꯉꯤꯕ ꯍꯥꯏꯕꯕꯨ ꯁꯝꯗꯨꯒ ꯀꯩꯅꯣꯝꯒ ꯈꯛꯇꯅꯤ꯫" ꯖꯦꯀꯣꯕ ꯉꯛꯅ ꯄꯤꯁꯨꯝ ꯁꯨꯛꯂꯒ, "ꯀꯩꯅꯣ, ꯀꯩꯅꯣꯝ ꯍꯥꯏꯗꯤ? ꯅꯣꯏ ꯑꯅꯤ ꯉꯁꯥꯏ ꯀꯩꯗꯧꯔꯨꯏ, ꯍꯥ?" ꯔꯣꯖꯔꯅ, "ꯑꯦ, ꯀꯩ ꯍꯥꯏꯕ ꯅꯪꯗꯨꯅ?" ꯖꯦꯀꯣꯕꯅ, "ꯑꯣꯏ, ꯋꯥ ꯂꯣꯠꯀꯅꯨ꯫ ꯑꯁꯦꯡꯕ ꯍꯥꯏꯔꯛꯑꯣ, ꯑꯩ ꯆꯤꯡꯅꯗꯕ ꯉꯝꯗꯦ꯫" ꯔꯣꯖꯔꯅ, "ꯀꯩꯅꯣ ꯅꯪ ꯆꯤꯡꯅꯩꯁꯦ?" ꯖꯦꯀꯣꯕꯅ, "ꯈꯪꯗꯦ꯫" ꯔꯣꯖꯔꯅ, "ꯑꯩꯅ ꯍꯥꯏꯁꯤꯅꯤ, ꯃꯄꯥꯟ ꯊꯣꯡꯗ ꯅꯨꯄꯥ ꯑꯣꯜꯂꯁꯨ ꯃꯅꯨꯡꯗꯗꯤ 50-50 ꯑꯣꯏꯔꯤꯌꯦ ꯅꯪ꯫ ꯅꯕꯨꯛꯆꯦꯜ ꯄꯤꯛꯃꯜꯂꯦ꯫ ꯆꯥꯔꯨꯛꯇꯩ ꯉꯥꯁꯨ ꯅꯪꯅ ꯂꯥꯛꯑꯒ ꯍꯨ ꯇꯩꯕ꯭ꯔꯥ ꯍꯪꯕꯒ ꯆꯞ ꯃꯥꯟꯅꯩ꯫ ꯄꯛꯇꯦ ꯏꯕꯣ ꯅꯪ꯫" ꯖꯦꯀꯣꯕꯅ, "ꯑꯗꯣ ꯚꯥꯏ, ꯀꯩꯅꯣꯕ ꯑꯃ ꯍꯣꯡꯉꯦ ꯍꯥꯏꯗꯣ?" ꯔꯣꯖꯔꯅ, "ꯍꯣ, ꯑꯗꯨꯕꯨꯔꯣ, ꯃꯋꯥ ꯄꯥꯝꯃꯤ, ꯃꯋꯥ ꯁꯦꯝꯕꯤꯌꯣ, ꯁꯦꯝꯅꯤꯡꯉꯥꯏ ꯂꯩꯇ꯭ꯔꯒꯅ ꯑꯩꯈꯣꯏꯅꯤ ꯀꯣꯏꯅꯔꯁꯦ ꯍꯥꯏꯔꯛꯏꯕ꯫ ꯐꯔꯕ? ꯍꯥ? ꯐꯔꯕ? ꯀꯩꯅꯣ ꯈꯪꯗꯦ꯫" ꯖꯦꯀꯣꯕꯅ, "ꯌꯥꯔꯦ, ꯀꯩꯝꯇ ꯍꯪꯖꯔꯔꯣꯏ꯫" ꯔꯣꯖꯔꯅ, "ꯍꯪꯉꯛꯀꯅꯣ, ꯈꯪꯗꯧ ꯂꯩꯔꯦ ꯑꯗꯨꯕꯨ ꯁꯔꯄ꯭ꯔꯥꯏꯖ ꯄꯤꯒꯦ꯫" ꯖꯦꯀꯣꯕꯅ, "ꯍꯥ? ꯀꯩ ꯁꯔꯄ꯭ꯔꯥꯏꯖꯅꯣ ꯚꯥꯏ?" ꯔꯣꯖꯔꯅ, "ꯍꯧꯖꯤꯛꯇ ꯀꯩ ꯍꯥꯏꯈꯤꯒꯦ? ꯍꯪꯖꯔꯔꯣꯏ ꯍꯥꯏꯗꯥꯏ?" ꯔꯣꯖꯔꯅ ꯃꯔꯣꯜꯗꯨ ꯍꯥꯏꯗꯣꯛꯇꯦ꯫ ꯀꯣꯟꯅ ꯈꯪꯂꯒ ꯖꯦꯀꯣꯕ ꯍꯦꯟꯅ ꯍꯔꯥꯎꯅꯕ ꯍꯥꯏꯗꯨꯅ ꯋꯥꯗꯨ ꯂꯣꯠꯂꯤ꯫ ꯔꯣꯖꯔ ꯃꯌꯨꯝꯗ ꯂꯩꯍꯧꯔꯦ꯫ ꯖꯦꯀꯣꯕꯁꯨ ꯃꯌꯨꯝ ꯆꯪꯂꯛꯑꯦ꯫ ꯔꯤꯇꯥꯅ, "ꯊꯣꯏꯕ, ꯀꯥꯏ ꯆꯠꯂꯨꯏꯅꯣ?" ꯖꯦꯀꯣꯕꯅ, "ꯇꯣꯟ ꯍꯣꯏꯗ ꯔꯣꯖꯔꯒ ꯆꯠꯂꯨꯕꯅꯦ꯫" ꯔꯤꯇꯥꯅ, "ꯈꯔ ꯐꯍꯧꯔꯕꯣ, ꯏꯃꯧꯕꯣ?" ꯖꯦꯀꯣꯕꯅ, "ꯈꯪꯗꯦꯗ ꯃꯃꯥ, ꯒ꯭ꯌꯥꯟ ꯇꯥꯗꯦ꯫ ꯀꯩ ꯍꯥꯏꯗꯣꯏꯅꯣ? ꯐꯔꯁꯨ ꯏꯉꯥꯎ ꯉꯥꯎꯏ, ꯏꯊꯛ ꯊꯛꯏ꯫" ꯔꯤꯇꯥꯅ, "ꯀꯩꯁꯨ ꯈꯜꯂꯨꯔꯅꯨꯁꯦ, ꯏꯆꯥꯁꯤꯗꯤ ꯃꯥꯏꯅ ꯐꯖꯔꯛꯀꯅꯤ꯫" ꯃꯕꯣꯛ ꯔꯥꯁꯤꯅ, "ꯏꯁꯨ ꯍꯜꯂꯛꯑꯦꯗꯅ꯫" ꯖꯦꯀꯣꯕꯅ, "ꯍꯣꯏ ꯕꯣꯕꯣꯛ꯫" ꯔꯥꯁꯤꯅ, "ꯌꯦꯡꯉꯣꯏ, ꯅꯆꯦ ꯑꯆꯧꯕꯤꯒꯤ ꯃꯅꯥꯛꯇ ꯆꯠꯂꯨꯔꯅꯨ꯫ ꯑꯩ ꯏꯁꯨ ꯎꯗ꯭ꯔꯗꯤ ꯂꯩꯕ ꯉꯝꯃꯣꯏ꯫" ꯖꯦꯀꯣꯕꯅ, "ꯕꯣꯛ, ꯑꯩ ꯆꯠꯂꯔꯣꯏꯌꯦ꯫ ꯁꯤꯗ ꯑꯗꯨꯝ ꯂꯩꯔꯗꯣꯏꯅꯦ꯫ ꯗꯣꯛꯇꯔꯗꯨꯁꯨ ꯁꯤꯗ ꯑꯗꯨꯝ ꯇꯝꯂꯅꯤꯌꯦ꯫" ꯔꯥꯁꯤꯅ, "ꯐꯔꯦꯗ, ꯅꯨꯡꯉꯥꯏꯔꯦ꯫ ꯑꯗꯨꯅꯤ, ꯕꯣꯕꯣꯛ ꯑꯍꯜꯒ ꯑꯣꯏꯔꯛꯄꯅꯦ꯫ ꯏꯁꯨ ꯎꯗ꯭ꯔꯗꯤ ꯆꯥꯛ ꯆꯪꯗꯦꯅꯦ꯫" ꯖꯦꯀꯣꯕꯅ, "ꯕꯣꯛ, ꯑꯩ ꯂꯨꯍꯣꯡꯅꯤꯡꯉꯦ꯫ ꯑꯗꯨꯕꯨ ꯎꯄꯥꯏ ꯂꯩꯇꯦ꯫" ꯔꯥꯁꯤꯅ, "ꯍꯩꯃꯥ, ꯀꯔꯤꯒꯤ? ꯑꯇꯣꯞꯄꯗ ꯑꯃꯨꯛ ꯆꯦꯟꯈ꯭ꯔꯕꯣ?" ꯖꯦꯀꯣꯕꯅ, "ꯆꯦꯟꯗꯦꯗ, ꯀꯣꯟꯅ ꯍꯣꯡꯁꯦ ꯍꯥꯏꯌꯦ꯫" ꯔꯥꯁꯤꯅ, "ꯍꯩ, ꯑꯇꯣꯞꯄꯗ ꯑꯃꯨꯛ ꯆꯦꯟꯈꯤ ꯂꯥꯛꯈꯤꯅꯤ꯫ ꯃꯥꯅ ꯌꯥꯒꯦꯔꯥ ꯌꯥꯔꯣꯏꯔꯥ, ꯂꯨꯍꯣꯡꯉꯣ꯫ ꯕꯣꯕꯣꯛ ꯏꯁꯨꯒꯤ ꯂꯨꯍꯣꯡꯕ ꯌꯦꯡꯅꯤꯡꯉꯤ꯫" ꯔꯤꯇꯥꯅ, "ꯑꯁ, ꯄꯦꯜꯂꯦꯗꯀꯣ ꯃꯈꯣꯏ ꯃꯁꯨ ꯃꯕꯦꯟꯒꯤ ꯋꯥꯔꯤꯁꯦ꯫ ꯊꯣꯏꯕ, ꯃꯃꯥ ꯗ꯭ꯌꯨꯇꯤ ꯂꯩ, ꯆꯠꯅꯕ ꯂꯣꯏꯁꯤꯜꯂꯨꯈꯤꯒꯦꯀꯣ꯫" ꯖꯦꯀꯣꯕꯅ, "ꯍꯣꯏ ꯃꯃꯥ꯫ ꯕꯣꯛ, ꯑꯩ ꯂꯥꯏꯔꯤꯛ ꯄꯥꯔꯨꯈꯤꯒꯦꯀꯣ꯫" ꯔꯥꯁꯤꯅ, "ꯄꯥꯔꯨꯔꯣ, ꯄꯥꯔꯨꯔꯣ꯫ ꯏꯁꯨ ꯗꯣꯛꯇꯔ ꯑꯣꯏꯗꯕ ꯌꯥꯗꯦ꯫ ꯅꯆꯦꯈꯩꯁꯨ ꯂꯣꯏꯅ ꯗꯣꯛꯇꯔꯅꯤ꯫" ꯖꯦꯀꯣꯕ ꯃꯥꯏ ꯀꯥꯗ ꯀꯥꯈꯠꯂꯛꯑꯦ꯫ ꯂꯥꯏꯔꯤꯛ ꯄꯥꯕꯒ ꯆꯪꯗꯦ꯫ ꯋꯥꯈꯜꯅ ꯃꯆꯤ ꯃꯆꯤ ꯑꯉꯥꯎꯕꯒꯨꯝ ꯃꯪꯗꯨꯅ ꯑꯗꯨꯝ ꯂꯩ꯫ ꯐꯣꯟꯗ ꯇꯣꯟꯒꯤ ꯐꯣꯇꯣꯁꯤꯡꯗꯨ ꯑꯃꯨꯛ ꯌꯦꯡ, ꯃꯥꯏ ꯀꯥꯗ ꯊꯦꯠꯂꯤꯕ ꯐꯣꯇꯣꯁꯤꯡꯗꯨ ꯑꯃꯨꯛ ꯌꯦꯡ ꯇꯧꯔꯒ ꯂꯩ꯫ ꯁꯣꯝꯗꯅ ꯇꯣꯟꯅ, "ꯆꯦ, ꯅꯣꯏ ꯍꯟꯈꯤꯔꯣꯏꯗ꯭ꯔꯣ?" ꯑꯕꯦꯝꯅ, "ꯑꯦ, ꯇꯥꯜꯂꯤꯅꯦ, ꯌꯥꯝ ꯆꯠꯍꯟꯅꯤꯡꯉꯕꯣ?" ꯇꯣꯟꯅ, "ꯆꯠꯍꯟꯅꯤꯡꯕꯩ ꯋꯥ ꯅꯠꯇꯦ, ꯏꯃꯥꯁꯨ ꯍꯣꯇꯦꯜꯗꯩ ꯆꯪꯉꯛꯇꯦ꯫ ꯅꯣꯏꯁꯨ ꯑꯍꯜ ꯂꯃꯟ ꯄꯥꯟꯕꯅꯤꯅ ꯅꯄꯥꯝꯗ ꯆꯠꯈ꯭ꯔꯒ ꯊꯦꯡꯅ ꯂꯩꯔꯦ ꯍꯥꯏꯈꯤꯅꯤ꯫ ꯉꯟꯅ ꯍꯜꯂꯣ ꯍꯥꯏꯕꯅꯤꯗ꯫" ꯔꯣꯀꯤꯅ, "ꯋꯥ, ꯏꯆꯟꯒꯤ ꯒ꯭ꯌꯥꯟ ꯈꯨꯇꯥꯗꯣ, ꯀꯣꯛꯇ ꯌꯩꯕꯁꯦ ꯌꯥꯝ ꯀꯥꯟꯅꯩꯅꯦ꯫" ꯑꯕꯦꯝꯅ, "ꯁꯛꯇꯥꯁꯤꯒ꯫" ꯔꯣꯀꯤꯅ, ꯁꯤꯗ ꯅꯠꯇ꯭ꯔꯣ ꯅꯪꯅ ꯀꯦꯜꯂꯤꯗꯣ?" ꯑꯕꯦꯝꯅ, "ꯍꯣꯏ, ꯍꯣꯏ, ꯑꯩꯅ ꯀꯦꯜꯂꯤꯔꯣ, ꯗꯥꯅ ꯑꯩꯉꯣꯟꯗ ꯀꯦꯜꯂꯤꯔꯣ?" ꯇꯣꯟꯅ, "ꯌꯥꯝ ꯑꯣꯏꯅꯔꯛꯀꯅꯨꯗ ꯁ꯭ꯋꯥꯏꯗ, ꯑꯩꯅ ꯍꯟꯈ꯭ꯔꯣ ꯍꯥꯏꯁꯦ ꯃꯔꯝ ꯂꯩꯕꯩꯅꯤ꯫" ꯑꯕꯦꯝꯅ, "ꯀꯩ ꯃꯔꯝꯅꯣ?" ꯇꯣꯟꯅ, "ꯍꯥꯏꯗꯣꯛ ꯌꯥꯗꯦ꯫" ꯑꯕꯦꯝꯅ, "ꯐꯔꯦꯁꯦ, ꯆꯦꯆꯦ ꯍꯜꯂꯒꯦ꯫ ꯑꯗꯣ ꯇꯣꯟ, ꯅꯪ ꯒ꯭ꯌꯥꯟ ꯇꯥꯔꯣꯀꯣ, ꯂꯥꯡꯐꯥꯡ ꯆꯠꯀꯅꯨꯀꯣ, ꯏꯃꯥ ꯕꯕꯥꯁꯦ ꯌꯥꯝ ꯋꯥꯔꯕꯅꯤ꯫" ꯇꯣꯟꯅ, "ꯆꯠꯂꯣꯍꯦ, ꯏꯃꯥ ꯕꯕꯥꯅ ꯋꯥꯔꯤꯁꯤ ꯅꯪꯒꯤ ꯂꯨꯍꯣꯡꯕꯩ ꯁꯦꯜ ꯐꯨꯀꯠꯄꯩꯅꯤ, ꯑꯩꯒꯤ ꯅꯠꯇꯦ, ꯍꯩꯄꯥꯗꯤ꯫" ꯑꯕꯦꯝꯅ, "ꯑꯁ, ꯁꯤꯗꯤ ꯍꯥꯟꯅꯩꯗꯣ ꯅꯨꯄꯥ ꯃꯤꯍꯨꯟꯗꯣ ꯍꯟꯖꯜꯂꯦ꯫" ꯔꯣꯀꯤꯅ, "ꯐꯔꯦꯁꯦ, ꯆꯟ, ꯇꯣꯟ, ꯏꯇꯩꯍꯣꯏ ꯆꯠꯂꯨꯈꯤꯒꯦꯀꯣ꯫" ꯆꯟꯒ ꯇꯣꯟꯒꯅ, "ꯍꯣꯏ ꯏꯇꯩ꯫" ꯃꯁꯤ ꯑꯕꯦꯝꯒ ꯃꯇꯩꯒ ꯍꯦꯛ ꯆꯠꯈꯤꯕꯒ ꯆꯟꯅ ꯊꯕꯛ ꯂꯣꯏꯁꯤꯟꯕ ꯍꯧꯈ꯭ꯔꯦ꯫ ꯇꯣꯟꯗꯤ ꯃꯈꯣꯏ ꯀꯥꯗ ꯆꯪꯉꯛꯑꯒ ꯔꯣꯖꯔꯅ ꯄꯤꯔꯝꯕ ꯖꯦꯀꯣꯕꯀꯤ ꯅꯝꯕꯔꯗꯨꯗ ꯀꯣꯜ ꯇꯧꯁꯤꯜꯂꯤ꯫ ꯖꯦꯀꯣꯕ ꯐꯣꯟ ꯂꯥꯛꯄꯗꯨ ꯌꯦꯡꯉꯤ꯫ ꯇꯣꯟꯒꯤ ꯑꯣꯏꯔꯝꯕꯗꯨꯗ ꯉꯛꯏ꯫ ꯁꯣꯝꯗ ꯇꯣꯟꯁꯨ ꯉꯁꯥꯏ ꯖꯦꯀꯣꯕ ꯍꯥꯏꯅ ꯁꯦꯚ ꯇꯧꯈꯤꯕꯗꯨ ꯗꯥ ꯍꯥꯏꯅ ꯊꯥꯔꯝꯕꯗꯨꯗ ꯉꯛꯏ꯫ ꯇꯣꯟꯅ, "ꯀꯩꯅꯣꯅꯦ, ꯑꯩꯕꯨ ꯖꯦꯀꯣꯕ ꯍꯥꯏꯅ ꯊꯥꯈꯤꯗꯥꯏ? ꯅꯠꯇꯦ, ꯗꯥ ꯍꯥꯏꯕ ꯑꯣꯏꯔꯝꯂꯅꯤ꯫ ꯉꯥꯎꯔꯦꯗ ꯀꯣꯛꯀ꯫" ꯖꯦꯀꯣꯕꯇꯤ ꯐꯣꯟꯗꯨ ꯄꯥꯏꯈꯠꯂꯒ ꯇꯣꯟꯅ ꯉꯥꯡꯂꯤꯕꯗꯨ ꯂꯣꯏꯅ ꯇꯥꯔꯤ꯫ ꯇꯣꯟꯅ, "ꯍꯜꯂꯣ?" ꯖꯦꯀꯣꯕꯅ, "ꯇꯥꯏꯌꯦ꯫" ꯇꯣꯟꯅ, "ꯑꯩ ꯀꯅꯥꯅꯣ ꯈꯪꯕ꯭ꯔꯥ?" ꯖꯦꯀꯣꯕꯅ, "ꯈꯪꯗꯤꯌꯦ, ꯀꯅꯥ?" ꯇꯣꯟꯅ, "ꯑꯩ ꯇꯣꯟꯅꯦ꯫" ꯖꯦꯀꯣꯕꯅ, "ꯑꯣ꯫" ꯇꯣꯟꯅ, "ꯅꯪ ꯅꯝꯕꯔꯁꯦ ꯔꯣꯖꯔꯗꯩ ꯂꯧꯕꯅꯦ꯫" ꯖꯦꯀꯣꯕꯅ, "ꯑꯣ꯫" ꯇꯣꯟꯅ, "ꯑꯁ, ꯅꯪꯅ ꯑꯗꯨꯃꯥꯏꯅ ꯂꯦꯝꯃꯗꯤ ꯑꯩꯅ ꯍꯥꯏꯒꯦ ꯈꯜꯂꯤꯁꯤꯒ ꯌꯥꯔꯛꯇꯧ ꯃꯥꯟꯗꯦ꯫" ꯖꯦꯀꯣꯕꯅ, "ꯀꯩꯕꯣ?" ꯇꯣꯟꯅ, "ꯑꯗꯣ ꯅꯪ ꯈꯪꯅꯕꯒ ꯂꯩꯕ꯭ꯔꯣ? ꯍꯥꯏꯗꯤ ꯒꯔꯜꯐ꯭ꯔꯦꯟ?" ꯖꯦꯀꯣꯕꯅ, "ꯂꯩꯇꯦꯗ, ꯀꯥꯏꯗꯩ ꯒꯔꯜꯐ꯭ꯔꯦꯟꯅꯣ?" ꯇꯣꯟꯅ, "ꯎꯏꯁ, ꯗꯥꯎꯗꯤ ꯀꯥꯞꯄꯤꯍꯦ꯫" ꯖꯦꯀꯣꯕꯅ, "ꯀꯩꯕꯣ?" ꯇꯣꯟꯅ, "ꯋꯥꯔꯤꯅꯤ꯫" ꯖꯦꯀꯣꯕꯅ, "ꯑꯣ꯫" ꯇꯣꯟꯅ, "ꯑꯩ ꯀꯩꯅꯣꯝ ꯍꯥꯏꯒꯦ, ꯅꯪ ꯌꯥꯒꯗ꯭ꯔꯥ?" ꯖꯦꯀꯣꯕꯅ, ꯌꯥꯒꯦ꯫" ꯇꯣꯟꯅ, "ꯍꯥ, ꯑꯁꯦꯡꯕꯩꯔꯣ?" ꯖꯦꯀꯣꯕꯅ, "ꯎꯝ, ꯌꯥꯒꯦ, ꯍꯥꯏꯔꯛꯑꯣ꯫" ꯇꯣꯟꯅ, "ꯀꯩ ꯃꯥꯜꯂꯦ ꯑꯩꯅ ꯍꯥꯏꯗꯣꯏꯁꯦ?" ꯖꯦꯀꯣꯕꯅ, "ꯁꯟꯗꯦ ꯅꯨꯃꯤꯠꯇ ꯍꯨꯏ ꯂꯩꯔꯣ ꯍꯥꯏꯕꯗꯨꯔꯣ?" ꯇꯣꯟꯅ, "ꯑꯁ, ꯂꯣꯏꯔꯦꯍꯦ!" ꯖꯦꯀꯣꯕꯅ, "ꯅꯠꯇ꯭ꯔꯣ? ꯐꯔꯦ ꯑꯗꯨꯗꯤ ꯍꯥꯏꯔꯣ꯫" ꯇꯣꯟꯅ, "ꯑꯩ ꯅꯪ ꯌꯥꯝ ꯄꯥꯝꯃꯦ, ꯑꯩꯈꯣꯏꯅꯤ ꯀꯣꯏꯅꯔꯁꯦ, ꯌꯥꯒꯗ꯭ꯔꯣ?" ꯖꯦꯀꯣꯕꯅ, "ꯍꯥ?" ꯇꯣꯟꯅ, "ꯑꯁꯦꯡꯕꯅꯦ, ꯑꯩ ꯅꯪ ꯌꯥꯝ ꯄꯥꯝꯃꯦ, ꯅꯪ ꯑꯩꯒ ꯀꯣꯏꯅꯕ ꯇꯜꯂꯦ ꯍꯥꯏꯔꯣ?" ꯖꯦꯀꯣꯕ ꯔꯣꯖꯔꯅ ꯍꯥꯏꯈꯤꯕꯗꯨ ꯈꯪꯅꯤꯡ ꯅꯤꯡꯁꯤꯡꯂꯒ ꯅꯣꯛꯊꯣꯔꯛꯏ꯫ ꯇꯣꯟꯅ, "ꯑꯦ, ꯏꯀꯥꯏꯔꯤꯔꯣ?" ꯖꯦꯀꯣꯕꯇꯤ ꯈꯨꯝꯐꯝ ꯈꯪꯗꯦ, ꯅꯣꯛꯃꯤ ꯅꯣꯛꯃꯤ ꯑꯗꯨꯝ ꯂꯩ꯫ ꯇꯣꯟꯅ, "ꯄꯥꯎꯈꯨꯝ ꯄꯤꯔꯔꯣꯏꯗ꯭ꯔꯣ?" ꯖꯦꯀꯣꯕꯅ, "ꯄꯤꯅꯤ꯫" ꯇꯣꯟꯅ, "ꯑꯗꯨꯗꯤ ꯌꯦꯁ ꯑꯣꯔ ꯅꯣ ꯍꯥꯏꯔꯛꯑꯣꯗꯅ꯫" ꯖꯦꯀꯣꯕꯅ, "ꯌꯦꯁ꯫" ꯇꯣꯟꯅ, "ꯑꯣ, ꯌꯦꯁ, ꯌꯦꯁ, ꯌꯦꯁ꯫ ꯑꯗꯨꯗꯤ ꯊꯝꯃꯒꯦꯀꯣ꯫" ꯖꯦꯀꯣꯕꯅ, "ꯎꯝ꯫" ꯄꯨꯔꯥ ꯇꯩꯅ ꯑꯣꯟꯅꯈ꯭ꯔꯦ꯫ ꯑꯃꯅ ꯇꯣꯝꯕꯣꯏꯗꯒꯤ ꯅꯨꯄꯥ ꯑꯣꯟꯈ꯭ꯔꯦ, ꯑꯃꯗꯨꯅ ꯅꯨꯄꯥꯗ ꯅꯨꯄꯥ ꯃꯥꯜꯂꯁꯨ ꯅꯨꯄꯤ ꯑꯣꯟꯈ꯭ꯔꯦ꯫ ꯇꯣꯟꯅ ꯐꯣꯟ ꯍꯦꯛ ꯊꯝꯈꯤꯕꯒ ꯖꯦꯀꯣꯕꯅ, "ꯀꯔꯤꯅꯣ ꯑꯩꯕꯨ ꯃꯪꯂꯣ ꯍꯥꯔꯣ ꯉꯁꯤꯁꯤꯕꯣ? ꯔꯣꯖꯔ ꯍꯥꯏꯕ ꯄꯥꯄꯤꯁꯦ ꯋꯥꯒ ꯂꯣꯠꯂꯗꯅ꯫" ꯖꯦꯀꯣꯕꯅ ꯔꯣꯖꯔꯗ ꯀꯣꯜ ꯇꯧꯏ꯫ ꯔꯣꯖꯔꯅ, "ꯍꯜꯂꯣ?" ꯖꯦꯀꯣꯕꯅ, "ꯑꯣꯏ ꯁꯛꯇꯥ ꯊꯤ, ꯅꯪ ꯅꯨꯡꯉꯥꯏꯅꯤ꯫" ꯔꯣꯖꯔꯅ, "ꯀꯩꯅꯣ?" ꯖꯦꯀꯣꯕꯅ, "ꯋꯥꯒ ꯂꯣꯠꯂꯗꯅ꯫" ꯔꯣꯖꯔꯅ, "ꯀꯩ ꯋꯥꯅꯣ?" ꯖꯦꯀꯣꯕꯅ, "ꯇꯣꯟꯅ ꯄ꯭ꯔꯄꯣꯁ ꯇꯧꯔꯛꯑꯦ꯫" ꯔꯣꯖꯔ ꯅꯣꯛꯑꯒ, "ꯍꯥ, ꯑꯗꯨꯒꯤ ꯑꯣꯏꯔꯦ꯫ ꯅꯁꯥꯅ ꯗꯥꯏꯔꯦꯛ ꯍꯥꯏꯔꯛꯄꯗꯨꯅ ꯍꯦꯟꯅ ꯅꯨꯡꯉꯥꯏꯇ꯭ꯔꯣ?" ꯖꯦꯀꯣꯕꯅ, "ꯎꯝ, ꯅꯨꯡꯉꯥꯏ꯫ ꯌꯥꯝ ꯍꯔꯥꯎꯋꯦ꯫ ꯍꯥꯟꯅꯩ ꯃꯄꯣꯛꯇ ꯑꯩꯕꯨ ꯅꯨꯡꯁꯤꯕꯤꯗ꯭ꯔꯁꯨ, ꯍꯟꯗꯛꯀꯤ ꯃꯄꯣꯛꯁꯤꯗꯗꯤ ꯑꯩꯕꯨ ꯅꯨꯡꯁꯤꯕꯤꯔꯦ꯫" ꯔꯣꯖꯔꯅ, "ꯑꯣꯏ, ꯅꯨꯡꯁꯤꯕ ꯍꯥꯏꯅꯣ꯫ ꯇꯣꯟ ꯅꯪ ꯅꯨꯡꯁꯤꯕ ꯅꯠꯇꯦ, ꯄꯥꯝꯕꯅꯦ꯫ ꯑꯄꯥꯝꯕꯒ ꯅꯨꯡꯁꯤꯕꯒ ꯌꯥꯝ ꯈꯦꯠꯅꯩ꯫ ꯆꯦꯛꯁꯤꯜꯂꯨ, ꯅꯪꯉꯣꯟꯗ ꯍꯦꯟꯕ ꯂꯥꯛꯑꯁꯨ ꯃꯥ ꯅꯨꯄꯥꯗꯨ ꯄꯥꯝꯅꯗꯕꯅꯤ꯫ ꯍꯟꯗꯛꯀꯤ ꯃꯄꯣꯛꯁꯤꯗꯤ ꯄꯨꯔꯥ ꯗꯦꯟꯖꯔꯁꯅꯤ꯫ ꯏꯇꯥꯎ, ꯇꯦꯛ ꯀꯦꯌꯔ꯫" ꯖꯦꯀꯣꯕꯅ, ꯑꯁ, ꯕꯤꯠꯀ ꯇꯦꯛꯏꯍꯦ꯫" ꯔꯣꯖꯔꯅ, "ꯕꯤꯠ ꯊꯨꯗꯦꯛꯄ ꯅꯠꯇꯦ, ꯑꯁꯦꯡꯕꯗꯣ ꯍꯥꯏꯕꯤꯍꯧꯕꯅꯤ꯫" ꯖꯦꯀꯣꯕꯅ, "ꯍꯣꯏ ꯚꯥꯏ, ꯃꯑꯣꯡ ꯌꯦꯡꯂꯒꯦ꯫" ꯔꯣꯖꯔꯅ, "ꯐꯔꯦ, ꯊꯝꯃꯦꯀꯣ, ꯑꯩꯁꯨ ꯇꯣꯀꯤꯡ ꯉꯥꯏꯍꯥꯛꯇ ꯇꯧꯈꯤꯒꯦ꯫" ꯖꯦꯀꯣꯕꯅ, "ꯎꯝ, ꯏꯔꯥꯡ ꯇꯝꯕꯤꯌꯨ ꯑꯉꯥꯡꯗꯨꯗ꯫" ꯔꯣꯖꯔꯅ, "ꯃꯤꯒꯤ ꯃꯆꯥꯅꯨꯄꯤꯗꯤ ꯀꯣꯏꯅꯤꯡꯕ, ꯅꯣꯏꯒꯤ ꯅꯆꯥꯅꯨꯄꯤꯗꯤ ꯀꯣꯏꯍꯟꯅꯤꯡꯗꯕ꯫ ꯍꯩ, 50-50, ꯊꯝꯃꯦ꯫" ꯔꯣꯖꯔ ꯐꯣꯟ ꯊꯝꯈ꯭ꯔꯦ꯫ ꯖꯦꯀꯣꯕ ꯔꯣꯖꯔꯒꯤ ꯋꯥꯍꯩꯗꯨꯗ ꯃꯈꯣꯜ ꯊꯣꯛꯅ ꯅꯣꯛꯏ꯫ ꯅꯨꯃꯤꯠ ꯅꯤꯅꯤ ꯍꯨꯝꯅꯤ ꯍꯧꯈ꯭ꯔꯦ꯫ ꯗꯣꯟ ꯍꯥꯟꯅꯒ ꯃꯥꯟꯅꯗ꯭ꯔꯦ, ꯌꯥꯝ ꯍꯣꯡꯈ꯭ꯔꯦ꯫ ꯍꯥꯟꯅꯗꯒꯤ ꯍꯧꯖꯤꯛꯅ ꯍꯦꯟꯅ ꯉꯥꯡꯅꯕ ꯂꯥꯛꯅꯕ ꯋꯥꯔꯦ꯫ ꯃꯦꯝꯆꯥꯅ, "ꯀꯩꯗꯧꯕꯒꯤ ꯂꯨꯄꯥ 500ꯅꯣ ꯌꯥꯏꯃ? ꯀꯣꯂꯦꯖ ꯀꯥꯗꯧꯕ ꯀꯨꯏꯗ꯭ꯔꯕꯅꯤꯀꯣ꯫ ꯂꯥꯏꯔꯤꯛ ꯂꯩꯌꯨ, ꯑꯗꯨ ꯂꯩꯌꯨ ꯍꯥꯏꯔꯛꯇꯧ ꯂꯩꯔꯕꯅꯤ꯫" ꯗꯣꯟꯅ, "ꯑꯁ, ꯄꯤꯌꯣꯗꯤ ꯄꯤꯌꯣ, ꯗꯔꯀꯥꯔ ꯂꯩꯕꯩꯅꯦ꯫" ꯃꯦꯝꯆꯥꯅ ꯗꯣꯟꯒꯤ ꯆꯀ꯭ꯔꯤꯗ ꯄꯩꯁꯥꯗꯨ ꯄꯤꯔꯤ꯫ ꯗꯣꯟ ꯄꯩꯁꯥꯗꯨ ꯂꯧꯔꯒ ꯑꯦꯛꯇꯤꯚꯥꯗꯨ ꯊꯧꯔꯒ ꯔꯣꯖꯔ ꯍꯣꯏꯔꯣꯝꯗ ꯂꯥꯛꯏ꯫ ꯐꯣꯟꯗꯨ ꯂꯧꯊꯣꯛꯂꯒ ꯖꯦꯀꯣꯕꯇ ꯀꯣꯜ ꯇꯧꯏ꯫ ꯖꯦꯀꯣꯕꯅ, "ꯍꯜꯂꯣ꯫" ꯗꯣꯟꯅ, "ꯑꯩ ꯅꯣꯏ ꯌꯨꯝ ꯗꯥꯏꯔꯦꯛ ꯈꯪꯗꯦ꯫ ꯑꯩ ꯅꯣꯏ ꯂꯩꯀꯥꯏꯒꯤ ꯃꯆꯤꯟꯒꯤ ꯎꯀꯨ ꯑꯆꯧꯕꯗ ꯂꯩꯌꯦ꯫ ꯅꯪ ꯑꯝꯇ ꯊꯣꯔꯛꯑꯣ꯫" ꯖꯦꯀꯣꯕꯅ, "ꯍꯧꯖꯤꯛꯂꯣ?" ꯗꯣꯟꯅ, "ꯎꯝ꯫" ꯖꯦꯀꯣꯕꯅ, "ꯍꯣꯏ, ꯂꯩꯔꯝꯃꯣ, ꯊꯣꯔꯛꯀꯦ꯫" ꯖꯦꯀꯣꯕ ꯃꯈꯣꯡꯅ ꯁꯨꯝ ꯂꯥꯛꯄꯗ ꯗꯣꯟ ꯑꯦꯛꯇꯤꯚꯥ ꯃꯊꯛꯇ ꯒꯥꯔꯤ ꯁꯣꯗꯨ ꯍꯥꯏꯔꯒ ꯂꯩꯕꯗꯨ ꯎꯔꯦ꯫ ꯖꯦꯀꯣꯕꯅ, "ꯀꯥꯏ ꯆꯠꯂꯨꯏꯅꯣ?" ꯗꯣꯟꯅ, "ꯅꯣꯏꯗ ꯂꯥꯛꯄꯅꯦ, ꯑꯗ ꯌꯨꯝ ꯈꯪꯗ꯭ꯔꯕ꯫" ꯖꯦꯀꯣꯕꯅ, "ꯑꯩꯈꯣꯏ ꯆꯪꯉꯨꯁꯤ ꯍꯥꯏꯔꯣ?" ꯗꯣꯟꯅ, "ꯇꯜꯂꯤꯍꯦ, ꯆꯪꯉꯔꯣꯏ, ꯑꯗꯨꯏ ꯁꯔꯨꯛ ꯀꯣꯏꯔꯨꯁꯤ ꯂꯥꯛꯑꯣ꯫" ꯖꯦꯀꯣꯕꯅ, "ꯑꯦ, ꯑꯩꯗꯤ ꯗ꯭ꯔꯦꯁꯁꯨ ꯍꯣꯡꯗꯣꯔꯛꯇꯦ꯫" ꯗꯣꯟꯅ, "ꯐꯖꯃꯜꯂꯦ, ꯐꯖꯕꯅ ꯁꯦꯠꯂꯗꯤ ꯏꯐꯗ ꯐꯖꯩ꯫ ꯂꯥꯛꯑꯣ, ꯇꯣꯡꯉꯣ꯫" ꯖꯦꯀꯣꯕ ꯃꯀꯣꯛꯇꯨ ꯍꯣꯠꯂꯒ ꯅꯣꯛꯃꯤ ꯅꯣꯛꯃꯤ ꯗꯣꯟꯒꯤ ꯃꯅꯤꯡꯗ ꯇꯣꯡꯏ꯫ ꯖꯦꯀꯣꯕꯅ, "ꯀꯥꯏꯗ ꯆꯠꯂꯨꯁꯦ ꯍꯥꯏꯅꯣ?" ꯗꯣꯟꯅ, "ꯀꯩꯅꯣꯝ ꯆꯥꯃꯤꯟꯅꯧꯁꯦ, ꯄꯩꯁꯥꯗꯤ ꯂꯨꯄꯥ 500ꯗꯪ ꯌꯥꯎꯔꯛꯑꯦ꯫" ꯖꯦꯀꯣꯕꯅ, "ꯑꯗꯨꯕꯨꯗꯤ ꯑꯩꯉꯣꯟꯗꯁꯨ ꯌꯥꯎꯔꯤꯌꯦ꯫" ꯗꯣꯟꯅ, "ꯅꯪꯒꯤꯗꯣ ꯊꯝꯖꯤꯟꯖꯧ, ꯑꯩꯅ ꯀꯣꯏꯒꯦ ꯍꯥꯏꯕꯅꯤꯅ ꯑꯩ ꯑꯗꯨꯝ ꯄꯨꯊꯣꯛꯀꯦ꯫" ꯖꯦꯀꯣꯕꯅ, "ꯅꯪꯅ ꯑꯩꯕꯨ ꯀꯣꯏꯔꯁꯨ ꯑꯩꯁꯨ ꯅꯪꯕꯨ ꯌꯥꯝ ꯄꯥꯝꯖꯩꯌꯦ꯫ ꯑꯩꯈꯣꯏꯅꯤꯒꯤ ꯃꯔꯛꯇ ꯈꯦꯠꯅꯕ ꯊꯝꯒꯨꯝꯁꯤ꯫" ꯇꯣꯟꯅ, "ꯋꯥ ꯋꯥ, ꯀꯌꯥ ꯗꯥꯏꯂꯣꯛ ꯃꯥꯔꯥ?" ꯖꯦꯀꯣꯕꯅ, "ꯗꯥꯏꯂꯣꯛ ꯅꯠꯇꯦ, ꯑꯁꯦꯡꯕꯅꯤ꯫" ꯇꯣꯟꯅ, "ꯅꯪ ꯁꯨꯝ ꯁꯨꯝ ꯅꯨꯡꯁꯤꯔꯛꯇꯣꯔꯦꯀꯣ?" ꯖꯦꯀꯣꯕꯅ, "ꯄꯨꯟꯁꯤꯒꯤ ꯑꯣꯏꯅ ꯅꯨꯡꯁꯤꯕꯤꯕ ꯉꯝꯒꯗ꯭ꯔꯥ?" ꯇꯣꯟꯅ, "ꯀꯔꯤꯒꯤ ꯉꯝꯗꯅꯤ? ꯆꯦꯜꯂꯁꯤꯔꯣ?" ꯖꯦꯀꯣꯕꯅ, "ꯑꯦ, ꯍꯣꯏ ꯃꯥ꯫" ꯇꯣꯟꯅ, "ꯇꯜꯂꯤꯔꯣ?" ꯖꯦꯀꯣꯕꯅ, "ꯀꯣꯟꯅ ꯆꯦꯟꯁꯦ꯫" ꯇꯣꯟꯅ, "ꯅꯪ ꯑꯃꯨꯛ ꯑꯇꯣꯞꯄꯗ ꯆꯦꯟꯊꯣꯛꯈ꯭ꯔꯗꯤ?" ꯖꯦꯀꯣꯕꯅ, "ꯑꯦ, ꯑꯇꯣꯞꯄꯗ ꯆꯦꯟꯗꯣꯏꯕ? ꯆꯦꯜꯂꯣꯏ, ꯆꯦꯜꯂꯣꯏ, ꯄ꯭ꯔꯣꯃꯤꯁ꯫" ꯇꯣꯟꯅ, "ꯐꯩ, ꯐꯩ, ꯋꯥꯁꯛꯇꯤ ꯉꯥꯛꯅꯁꯤꯀꯣ꯫" ꯑꯅꯤꯗꯨ ꯐꯥꯁ ꯐꯨꯗ ꯑꯃꯗ ꯈꯥꯝꯂꯒ ꯆꯪꯉꯛꯏ꯫ ꯇꯣꯟꯅ, "ꯀꯣꯐꯤ ꯑꯅꯤꯒ ꯃꯣꯃꯣ ꯄ꯭ꯂꯦꯠ ꯑꯅꯤꯒ ꯄꯤꯌꯨ꯫" ꯂꯩꯔꯝꯂꯤꯕ ꯋꯦꯇꯔ ꯅꯨꯄꯥ ꯃꯆꯥ ꯑꯗꯨꯅ, "ꯐꯅꯤ꯫" ꯇꯣꯟꯅ, "ꯅꯣꯏꯒꯤ ꯌꯨꯝꯁꯦ ꯉꯁꯥꯏꯒꯤꯗꯨꯗꯒꯤ ꯀꯌꯥꯝ ꯂꯥꯞꯅꯒꯦ?" ꯖꯦꯀꯣꯕꯅ, "ꯉꯁꯥꯏ ꯅꯪꯅ ꯂꯝꯕꯤ ꯍꯥꯏꯒꯠꯂꯛꯄꯗ ꯒ꯭ꯔꯤꯟ, ꯄꯤꯡ, ꯌꯦꯜꯂꯣ ꯃꯆꯨ ꯃꯆꯨ ꯂꯥꯡꯕ ꯌꯨꯝꯗꯣ꯫" ꯇꯣꯟꯅ, "ꯋꯥ, ꯑꯩꯗꯤ ꯗꯥꯎ ꯌꯥꯏꯍꯦ, ꯅꯪꯗꯤ ꯏꯅꯥꯛ ꯈꯨꯟꯕ ꯃꯆꯥ ꯑꯣꯏꯔꯦ꯫" ꯖꯦꯀꯣꯕꯇꯤ ꯃꯤꯁꯨ ꯈꯔ ꯂꯩꯕꯗꯨꯅ ꯇꯥꯔꯝꯂꯅꯤ ꯈꯜꯂꯒ ꯃꯥꯅ ꯑꯣꯏꯅ ꯏꯀꯥꯏꯕꯅ ꯌꯥꯗ꯭ꯔꯦ꯫ ꯇꯣꯟꯅ, "ꯑꯗꯣ ꯅꯪ ꯕꯨꯂꯦꯠ ꯊꯧꯕ꯭ꯔꯣ?" ꯖꯦꯀꯣꯕꯅ, "ꯊꯧꯗꯦꯗ꯫" ꯇꯣꯟꯅ, "ꯀꯩ ꯊꯧꯒꯦ? ꯁ꯭ꯀꯣꯔꯄꯤꯌꯣ ꯊꯧꯕ꯭ꯔꯣ?" ꯖꯦꯀꯣꯕꯅ, "ꯀꯩꯝ ꯊꯧꯗꯦ꯫" ꯇꯣꯟꯅ, "ꯂꯣꯏꯔꯦꯍꯦ, ꯏꯅꯥꯗꯣ ꯌꯥꯝ ꯈꯨꯜꯂꯒ ꯑꯩ ꯑꯣꯏꯔꯝꯂꯗꯤ ꯍꯦꯂꯤꯀꯣꯞꯇꯔ ꯂꯩꯍꯜꯂꯅꯤ꯫" ꯖꯦꯀꯣꯕ ꯅꯣꯛꯃꯤ ꯅꯣꯛꯃꯤ, "ꯀꯩꯒꯤꯅꯣ?" ꯇꯣꯟꯅ, "ꯑꯩ ꯕꯨꯂꯦꯠ ꯌꯥꯝ ꯊꯧꯅꯤꯡꯉꯦ꯫ ꯑꯗꯣ ꯑꯩꯈꯣꯏ ꯄꯂꯦꯝ ꯄꯟꯊꯧꯗ ꯍꯥꯏꯔꯨꯔꯗꯤ ꯃꯄꯣꯛꯁꯤꯒꯤ ꯌꯥꯔꯛꯂꯔꯣꯏ꯫ ꯃꯔꯝꯗꯤ ꯄꯨꯑꯔ ꯐꯦꯃꯤꯂꯤꯅꯦ ꯑꯩꯈꯣꯏꯗꯤ꯫" ꯖꯦꯀꯣꯕ ꯃꯥꯏꯊꯣꯡ ꯃꯛꯁꯤꯟꯅ, "ꯑꯁ, ꯇꯣꯟ, ꯑꯩ ꯕꯨꯂꯦꯠ ꯊꯧꯏ, ꯇꯧꯁꯤꯟꯅꯕꯅꯦ꯫" ꯇꯣꯟꯅ, "ꯑꯁꯦꯡꯕꯩꯔꯣ?" ꯖꯦꯀꯣꯕꯅ, "ꯎꯝ꯫" ꯇꯣꯟꯅ, "ꯉꯁꯥꯏꯅ ꯍꯥꯏꯔꯛꯎ ꯌꯥꯗ꯭ꯔꯣ? ꯕꯨꯂꯦꯠꯇꯨꯗ ꯂꯥꯛꯑꯝꯅꯤꯗꯅ꯫" ꯖꯦꯀꯣꯕꯅ, "ꯃꯊꯪ ꯎꯅꯕꯗ ꯕꯨꯂꯦꯠꯇ ꯂꯥꯛꯀꯦ꯫" ꯇꯣꯟꯅ, "ꯍꯣꯏ, ꯑꯩ ꯊꯧꯒꯦꯀꯣ꯫" ꯖꯦꯀꯣꯕꯅ, "ꯎꯝ, ꯊꯧ꯫" ꯑꯅꯤꯗꯨ ꯆꯥꯕ ꯂꯣꯏꯔꯒ ꯊꯣꯔꯛꯑꯦ꯫ ꯖꯦꯀꯣꯕꯅ ꯄꯩꯁꯥ ꯄꯤꯒꯦ ꯇꯧꯕꯒ ꯇꯣꯟꯅ, "ꯌꯥꯔꯦ, ꯑꯩ ꯄꯤꯔꯒꯦ, ꯑꯩꯅ ꯍꯧꯕ ꯂꯥꯛꯑꯒ꯫" ꯖꯦꯀꯣꯕꯅ, "ꯆꯞ ꯃꯥꯟꯅꯩ, ꯑꯩ ꯄꯤꯔꯒꯦ꯫" ꯇꯣꯟꯅ, "ꯃꯊꯪꯗ ꯄꯤꯌꯣ, ꯉꯁꯤꯗꯤ ꯑꯩ ꯄꯤꯒꯦ꯫" ꯖꯦꯀꯣꯕꯅ, "ꯃꯊꯪꯗꯁꯨ ꯄꯤꯅꯤ, ꯍꯧꯖꯤꯛꯁꯨ ꯄꯤꯅꯤ꯫" ꯇꯣꯟꯅ, "ꯍꯣꯏꯗꯦ, ꯏꯅꯥ ꯑꯗꯨꯛ ꯈꯨꯜꯂꯤꯗꯨꯕꯨ ꯄꯤꯔꯝꯃꯣ꯫ ꯂꯥꯛꯑꯣ, ꯒꯥꯔꯤ ꯃꯃꯥꯏ ꯂꯩꯔꯝꯃꯒꯦ꯫" ꯇꯣꯟ ꯍꯥꯟꯅ ꯊꯣꯛꯈ꯭ꯔꯦ꯫ ꯖꯦꯀꯣꯕ ꯅꯣꯛꯃꯤ ꯅꯣꯛꯃꯤ ꯄꯩꯁꯥꯗꯨ ꯄꯤꯔꯝꯂꯒ ꯃꯥꯁꯨ ꯊꯣꯔꯛꯏ꯫ ꯍꯦꯛ ꯊꯣꯔꯛꯄꯒ ꯇꯣꯟ ꯒꯥꯔꯤꯗꯨ ꯇꯣꯡꯂꯒ, "ꯑꯣꯏ, ꯐꯖꯩꯀꯣ ꯍꯦꯔꯣ꯫" ꯅꯨꯄꯥꯗꯨꯁꯨ ꯑꯃꯨꯛ ꯈꯨꯝꯃꯝꯃꯤ, "ꯅꯪꯁꯨ ꯐꯖꯩꯀꯣ, ꯆꯥꯛꯏꯍꯦ꯫" ꯕꯥꯏꯛ ꯊꯧꯔꯒ ꯆꯠꯈꯤꯕ ꯅꯨꯄꯥꯗꯨꯗ ꯂꯛꯅꯔꯒ ꯂꯩꯕꯗꯨ ꯎꯕꯗ ꯖꯦꯀꯣꯕ ꯏ ꯀꯥꯔꯛꯏ꯫ ꯖꯦꯀꯣꯕꯅ, "ꯑꯩ ꯌꯥꯎꯅ ꯌꯥꯎꯅ ꯑꯇꯣꯞꯄ ꯅꯨꯄꯥꯗ ꯂꯛꯅꯩꯗꯨ ꯀꯩꯒꯤꯅꯣ?" ꯇꯣꯟꯅ, "ꯅꯣꯏ ꯅꯨꯄꯥꯒꯤ ꯍꯧꯅꯕꯤ ꯄꯨꯛꯆꯦꯜ ꯄꯤꯛꯄꯤꯗꯨ ꯍꯧꯔꯛꯑꯕꯣ? ꯏꯆꯝ ꯆꯝꯅ ꯁꯨꯝ ꯂꯛꯅꯕꯅꯤ꯫ ꯀꯩꯁꯨ ꯀꯣꯏꯔꯣꯏꯗ, ꯄꯥꯈꯠꯀꯅꯨ꯫ ꯇꯣꯡꯉꯣ, ꯅꯌꯨꯝꯗ ꯊꯤꯟꯕꯤꯔꯝꯃꯒꯦ꯫" ꯍꯟꯗꯛꯇꯤ ꯖꯦꯀꯣꯕ ꯋꯥ ꯑꯃꯠꯇ ꯉꯥꯡꯗꯦ, ꯇꯨꯃꯤꯟꯅ ꯇꯣꯡꯉꯤ꯫ ꯇꯣꯟꯅ, "ꯍꯅꯤ, ꯀꯩꯗꯧꯔꯒꯦ? ꯁꯥꯎꯔꯕꯣ?" ꯖꯦꯀꯣꯕꯅ, "ꯄꯦꯜꯂꯦ ꯑꯋꯣꯏꯕ꯫ ꯑꯩ ꯍꯥꯟꯅ ꯁ꯭ꯇꯥꯏꯜꯗꯣ ꯑꯃꯨꯛ ꯍꯧꯔꯛꯀꯅꯤꯀꯣ ꯉꯁꯤ꯫" ꯇꯣꯟꯅ, "ꯀꯩ ꯁ꯭ꯇꯥꯏꯜꯅꯣ?" ꯖꯦꯀꯣꯕꯅ, "ꯑꯩꯈꯣꯏꯅꯤꯁꯦ ꯍꯦꯔꯣꯅ ꯀꯅꯥꯅꯣ, ꯍꯦꯔꯣꯏꯟꯅ ꯀꯅꯥꯅꯣ?" ꯇꯣꯟꯅ, "ꯑꯣꯏꯅꯤꯡꯕ ꯑꯃ ꯍꯦꯛꯇ ꯑꯣꯏꯖꯧ, ꯑꯩꯗꯤ ꯏꯌꯥꯗ ꯌꯥꯏ꯫" ꯖꯦꯀꯣꯕꯅ, "ꯚꯥꯂꯣ ꯍꯦ꯫" ꯇꯣꯟꯅ, "ꯄꯣꯛꯅꯐꯝ ꯈꯕꯔꯒꯤ ꯚꯥꯂꯣ ꯍꯦꯗꯨꯔꯣ? ꯑꯗꯨꯗꯤ ꯁꯉꯥꯏꯒꯤ ꯑꯣꯟꯊꯣꯛꯄꯅꯤꯗ, ꯑꯗꯨꯁꯨ ꯑꯗꯨꯝ ꯅꯨꯡꯉꯥꯏꯕꯅꯤ꯫" ꯖꯦꯀꯣꯕꯅ, "ꯊꯤ ꯆꯥꯕꯤ, ꯁꯪꯒꯣꯝ ꯆꯥꯕꯤ, ꯆꯨꯞ ꯆꯥ ꯆꯨꯞ꯫" ꯇꯣꯟꯅ, "ꯌꯥꯔꯦ, ꯑꯩꯗꯤ ꯅꯪꯒ ꯋꯥꯔꯤ ꯌꯥꯝ ꯁꯥꯟꯅꯅꯤꯡꯉꯦ꯫ ꯊꯤꯗꯣ ꯑꯩ ꯑꯗꯨꯝ ꯆꯥꯖꯔꯒꯦ꯫" ꯖꯦꯀꯣꯕꯅ, "ꯌꯨꯝꯁꯤꯗ ꯌꯧꯔꯗꯤ ꯐꯗꯧꯅꯤ꯫" ꯇꯣꯟꯅ, "ꯀꯩꯒꯤꯅꯣ? ꯌꯧꯗꯣꯔꯦ꯫ ꯅꯨꯄꯤ ꯑꯇꯣꯞꯄꯒ ꯋꯥꯔꯤ ꯁꯥꯟꯅꯗꯧ ꯂꯩꯕ꯭ꯔꯣ?" ꯖꯦꯀꯣꯕꯅ, "ꯑꯁ, ꯑꯩꯗꯤꯕ ꯈꯣꯡ ꯁꯥꯡꯅ ꯇꯤꯡꯊꯣꯛꯑꯒ ꯀꯞꯅꯤꯡꯉꯦ꯫" ꯇꯣꯟꯅ, "ꯍꯣ, ꯅꯌꯨꯝ ꯌꯧꯔ ꯀꯞꯄꯣ꯫" ꯉꯥꯏꯍꯥꯛꯀꯤ ꯃꯇꯨꯡꯗ ꯖꯦꯀꯣꯕꯀꯤ ꯃꯌꯨꯝ ꯌꯧꯔꯦ꯫ ꯇꯣꯟꯅ, "ꯑꯣꯏ, ꯀꯨꯝꯍꯧꯔꯣ꯫ ꯑꯆꯥꯄꯣꯠꯁꯨ ꯅꯪꯅ ꯂꯩꯔꯕꯅꯤꯅ ꯐꯣꯟ ꯕꯦꯂꯦꯟꯁ ꯑꯣꯏꯅ ꯍꯥꯞꯄꯨꯔꯒꯦ꯫ ꯍꯣꯔꯦꯟ ꯐꯣꯟ ꯇꯧꯔꯛꯀꯦ꯫" ꯖꯦꯀꯣꯕꯅ, "ꯍꯣꯏ꯫" ꯇꯣꯟꯅ, "ꯑꯗꯨꯒ ꯋꯦꯇꯤꯡꯒ ꯂꯩꯔꯝꯃꯗꯤ ꯀꯌꯥ ꯅꯨꯡꯉꯥꯏꯔꯣꯏꯍꯦ꯫" ꯖꯦꯀꯣꯕꯅ, "ꯀꯥꯏꯗꯩ ꯋꯦꯇꯤꯡꯅꯣ? ꯔꯣꯖꯔꯒ ꯃꯉꯥꯏꯔꯦ ꯋꯥꯔꯤ ꯁꯥꯗꯧꯕ꯫" ꯇꯣꯟꯅ, "ꯏꯁ ꯏꯁ, ꯋꯥꯃꯥꯡ ꯌꯥꯟꯕꯤꯒ ꯇꯧꯔꯗꯅ꯫ ꯌꯥꯔꯦ, ꯆꯪꯉꯣ꯫" ꯒꯥꯔꯤꯗꯨ ꯊꯧꯕ ꯍꯧꯔꯦ꯫ ꯊꯧꯅ ꯊꯧꯅ ꯇꯣꯟꯅ, "ꯅꯁꯛꯇ ꯅꯠꯇꯦ, ꯅꯌꯨꯝ ꯐꯥꯎ ꯋꯥꯎ ꯍꯥꯏꯁꯤꯅꯤ" ꯂꯥꯎꯔꯝꯂꯒ ꯒꯥꯔꯤꯗꯨ ꯊꯧꯈ꯭ꯔꯦ꯫ ꯖꯦꯀꯣꯕꯅ, "ꯀꯔꯤꯅꯣ ꯇꯧꯔꯤꯁꯤꯕꯣ? ꯅꯨꯡꯉꯥꯏꯐꯝꯒ ꯈꯪꯗꯦꯗ ꯋꯥꯈꯜꯁꯦ꯫ ꯁꯤꯗꯤ ꯄꯨꯔꯥ ꯃꯑꯣꯡ ꯑꯃꯅꯤ꯫" ꯖꯦꯀꯣꯕ ꯃꯨꯔꯨꯝ ꯃꯨꯔꯨꯝ ꯁꯣꯜꯂꯒ ꯌꯨꯝꯗ ꯆꯪꯉꯛꯏ꯫ ꯇꯣꯟꯁꯨ ꯃꯌꯨꯝ ꯌꯧꯔꯦ꯫ ꯅꯨꯃꯤꯠꯇꯨ ꯇꯣꯟ ꯐꯣꯟ ꯇꯧꯗ꯭ꯔꯦ꯫ ꯖꯦꯀꯣꯕꯁꯨ ꯇꯧꯔꯛꯇ꯭ꯔꯦ꯫ ꯇꯁꯦꯡꯅ ꯖꯦꯀꯣꯕ ꯅꯨꯡꯉꯥꯏꯐꯝ ꯈꯪꯗꯕ ꯍꯥꯏꯕꯗꯨ ꯑꯣꯏꯔꯦ꯫